ꯃꯔꯨꯞꯁꯤꯡ ꯉꯁꯤ ꯍꯛꯊꯤ ꯈꯪꯕꯒꯤ ꯃꯔꯝꯗ ꯈꯪꯖꯤꯟꯕ ꯌꯥꯕ ꯏꯟꯐꯣꯔꯃꯦꯁꯟ ꯀꯌꯥ ꯈꯪꯃꯤꯟꯅꯁꯤ꯫ ꯍꯛꯊꯤ ꯂꯥꯛꯄꯁꯦ ꯂꯣꯛ ꯊꯨꯡꯕ ꯅꯠꯇ꯭ꯔꯒ ꯃꯑꯣꯡ ꯃꯑꯣꯡꯒꯤ ꯑꯦꯂꯔꯖꯤ ꯑꯣꯏꯕꯁꯨ ꯌꯥꯏ꯫ ꯃꯤꯑꯣꯏꯕꯒꯤ ꯏꯁꯥꯗ ꯑꯅꯥꯕ ꯉꯥꯛꯊꯣꯛꯄ ꯏꯝꯃ꯭ꯌꯨꯟ ꯁꯤꯁꯇꯦꯝꯒꯤ ꯊꯕꯛ ꯑꯃꯅꯤ꯫ ꯅꯥꯇꯣꯟꯒꯤ ꯂꯝꯕꯤꯗ ꯎꯐꯨꯟ ꯃꯍꯤꯛ ꯐꯠꯇꯕ ꯆꯪꯂꯛꯑꯗꯤ ꯅꯥꯇꯣꯟꯗ ꯌꯥꯎꯔꯤꯕ ꯁꯦꯟꯁꯔꯁꯤꯡꯁꯤꯅ ꯕ꯭ꯔꯦꯟꯕꯨ ꯑꯦꯂꯔꯠ ꯄꯤꯈꯤ꯫ ꯑꯗꯨꯅ ꯂꯪꯁꯇꯒꯤ ꯅꯨꯡꯁꯤꯠ ꯅꯥꯇꯣꯟ ꯑꯃꯁꯨꯡ ꯆꯤꯟꯒꯤ ꯂꯝꯕꯤꯗ ꯌꯥꯡꯅ ꯃꯄꯥꯟꯗ ꯊꯣꯛꯍꯟꯈꯤꯕꯅꯤ꯫ ꯃꯌꯥꯝꯅ ꯇꯥꯕꯗ ꯉꯛꯀꯅꯤ ꯑꯗꯨꯗꯤ ꯃꯤꯑꯣꯏꯕꯅ ꯍꯛꯊꯤ ꯈꯟꯕꯁꯦ 100 km/h ꯃꯦꯛꯁꯤꯃꯝꯅ 160 km/h ꯁ꯭ꯄꯤꯗꯇ ꯃꯄꯥꯟꯗ ꯊꯣꯔꯛꯏ꯫ ꯃꯤꯑꯣꯏ ꯀꯌꯥ ꯃꯌꯥꯝꯒꯤ ꯃꯔꯛꯇ ꯂꯩꯕ ꯃꯇꯝꯗ ꯍꯛꯊꯤ ꯂꯥꯛꯑꯗꯤ ꯐꯥꯖꯜꯂꯤ꯫ ꯑꯗꯨꯃꯥꯏꯅ ꯍꯛꯊꯤ ꯐꯥꯖꯟꯕ ꯑꯁꯤ ꯏꯁꯥꯗ ꯌꯥꯝꯅ ꯑꯃꯥꯡꯕ ꯑꯣꯏ꯫ ꯐꯥꯖꯜꯂꯗꯤ ꯃꯥꯒꯤ ꯄ꯭ꯔꯦꯁꯔ ꯑꯁꯤ ꯃꯄꯥꯟꯗ ꯊꯣꯛꯇꯅ ꯏꯁꯥ ꯃꯅꯨꯡꯒꯤ ꯁꯤꯡꯂꯤ ꯃꯅꯨꯡꯗ ꯆꯪꯈꯤ꯫ ꯈ꯭ꯋꯥꯏꯗꯒꯤ ꯐꯠꯇꯕ ꯅꯥꯀꯣꯡꯒꯤ ꯄꯔꯗꯥꯗ ꯑꯁꯣꯛꯄ ꯂꯥꯛꯏ꯫ ꯃꯄꯥꯟꯗ ꯊꯣꯛꯀꯗꯕ ꯕꯦꯛꯇꯦꯔꯤꯌꯥꯁꯤꯡ ꯏꯁꯥ ꯃꯅꯨꯡꯗ ꯆꯪꯈꯤꯗꯨꯅ ꯏꯁꯥꯗ ꯑꯀꯥꯏꯕ ꯂꯥꯛꯍꯜꯂꯤ꯫ ꯃꯤꯠ ꯑꯃꯁꯨꯡ ꯉꯛꯁꯝ ꯃꯔꯤꯗ ꯄ꯭ꯔꯣꯕ꯭ꯂꯦꯝ ꯀꯌꯥ ꯂꯥꯛꯏ꯫ ꯍꯥꯔꯠ ꯑꯃꯁꯨꯡ ꯕ꯭ꯔꯦꯟꯗꯁꯨ ꯑꯀꯥꯏꯕ ꯃꯌꯥꯝ ꯂꯥꯛꯄ ꯌꯥꯏ꯫ ꯑꯗꯨꯅ ꯍꯛꯊꯤ ꯂꯥꯛꯂꯕꯗꯤ ꯐꯥꯖꯟꯕꯤꯒꯅꯨ ꯃꯔꯨꯞꯁꯤꯡ, ꯈꯟꯗꯣꯛꯄꯤꯌꯨ꯫ ꯔꯨꯃꯥꯜ ꯑꯃ ꯄꯥꯏꯔꯒ ꯅꯠꯇ꯭ꯔꯒ ꯈꯨꯠꯅ ꯈꯟꯖꯜꯂꯒ ꯀꯔꯤꯒꯨꯝꯕ ꯈꯨꯠꯅ ꯈꯟꯖꯜꯂꯗꯤ ꯈꯨꯠ ꯌꯥꯡꯅ ꯍꯥꯝꯗꯣꯛꯄꯤꯌꯨ꯫ ꯑꯗꯨꯗꯤ ꯃꯔꯨꯞꯁꯤꯡ ꯇꯥꯕꯤꯌꯨ, ꯌꯦꯡꯕꯤꯌꯨ, ꯁꯟꯗꯣꯛꯄꯤꯌꯨ, ꯏꯁꯥ ꯁꯦꯡꯅ ꯅꯨꯡꯉꯥꯏꯅ ꯂꯩꯕꯤꯌꯨ꯫ ꯈꯨꯔꯨꯝꯖꯔꯤ꯫